ꯀꯪꯂꯩꯄꯥꯛ 360 ꯌꯦꯡꯕꯤꯔꯤꯕ ꯑꯃꯗꯤ ꯇꯥꯕꯤꯔꯤꯕ ꯃꯤꯌꯥꯝ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯕꯒ ꯂꯣꯏꯅꯅ ꯏꯀꯣꯛ ꯅꯣꯟꯖꯔꯤ꯫ ꯉꯁꯤ ꯆꯦꯅꯦꯜ ꯑꯁꯤꯅ ꯁꯟꯗꯣꯛꯆꯔꯤꯕ ꯃꯅꯤꯄꯨꯔꯤ ꯐꯨꯡꯒꯥ ꯋꯥꯔꯤꯒꯤ ꯑꯍꯨꯝꯁꯨꯕ ꯋꯥꯔꯤ, ꯃꯆꯤꯟ ꯃꯅꯥꯎ꯫ ꯍꯥꯏꯔꯤꯕ ꯋꯥꯔꯤ ꯑꯁꯤ ꯐꯨꯡꯒꯥ ꯋꯥꯔꯤ ꯁꯤꯡꯕꯨꯜ ꯍꯥꯏꯔꯤꯕ ꯂꯥꯏꯔꯤꯛ ꯑꯗꯨꯗꯒꯤ ꯂꯧꯊꯣꯛꯆꯕꯅꯤ꯫ ꯊꯥꯏꯅ ꯃꯃꯥꯡꯉꯩꯗ ꯈꯨꯜ ꯑꯃꯗ ꯃꯆꯤꯟ ꯃꯅꯥꯎ ꯑꯅꯤꯈꯛ ꯂꯩꯔꯝꯃꯤ꯫ ꯃꯌꯥꯝꯕ ꯑꯍꯜ ꯑꯗꯣ ꯂꯥꯏꯋꯥ ꯇꯤꯟꯋꯥ ꯌꯥꯝꯅ ꯈꯪ ꯍꯩꯕ ꯃꯥꯏꯕꯅꯤ꯫ ꯃꯅꯥꯎꯅꯨꯄꯥ ꯑꯗꯨꯁꯨ ꯃꯌꯥꯝꯕ ꯌꯥꯝꯅ ꯅꯨꯡꯁꯤꯖꯩ꯫ ꯃꯌꯥꯝꯕꯒꯤ ꯋꯥ ꯈꯛ ꯍꯤꯛꯇꯣꯛꯇꯦ꯫ ꯃꯌꯥꯝꯕꯗꯣ ꯃꯆꯥ ꯄꯣꯛꯂꯝꯗꯦ꯫ ꯃꯅꯥꯎꯅꯨꯄꯥꯅ ꯏꯀꯨꯏ ꯀꯨꯏꯗꯅ ꯂꯨꯍꯣꯡꯗꯨꯅ ꯃꯆꯥ ꯑꯃ ꯄꯣꯛꯂꯛꯂꯦ꯫ ꯑꯗꯨꯕꯨ ꯃꯌꯥꯝꯕꯅ ꯍꯥꯏꯕ ꯃꯇꯨꯡ ꯏꯟꯅ ꯃꯅꯥꯎꯅ ꯄꯣꯛꯄꯗ ꯉꯥꯏꯔꯤꯕ ꯑꯉꯥꯡ ꯑꯗꯨ ꯍꯤꯡꯅ ꯍꯤꯡꯅ ꯈꯔꯨꯡꯗ ꯍꯥꯞꯂꯒ ꯇꯨꯔꯦꯟꯒꯤ ꯇꯣꯔꯕꯥꯟꯗ ꯐꯨꯝꯖꯤꯜꯂꯨꯔꯦ꯫ ꯑꯁꯨꯝ ꯇꯧꯅ ꯃꯊꯪ ꯃꯊꯪ ꯑꯅꯤ ꯑꯃꯁꯨ ꯃꯌꯥꯝꯕꯅ ꯍꯥꯏꯕ ꯃꯇꯨꯡ ꯏꯟꯅ ꯍꯤꯡꯅ ꯍꯤꯡꯅ ꯈꯔꯨꯡꯗ ꯍꯥꯞꯂꯒ ꯐꯨꯝꯖꯤꯟꯈ꯭ꯔꯦ꯫ ꯃꯌꯥꯝꯕꯅ ꯇꯧꯔꯤꯕ ꯑꯁꯤꯗ ꯃꯅꯥꯎꯅꯨꯄꯥ ꯑꯃꯗꯤ ꯃꯥꯒꯤ ꯅꯨꯄꯤ ꯑꯅꯤ ꯑꯗꯨ ꯅꯨꯡꯉꯥꯏꯇ꯭ꯔꯕꯁꯨ ꯅꯨꯡꯉꯥꯏꯇꯅ ꯀꯔꯤꯃꯠꯇ ꯍꯥꯏꯖꯕ ꯉꯝꯗꯅ ꯂꯩꯔꯝꯃꯤ꯫ ꯃꯆꯥ ꯑꯍꯨꯝ ꯑꯗꯨ ꯃꯊꯪ ꯃꯊꯪ ꯐꯨꯝꯖꯤꯟꯗꯨꯅ ꯍꯥꯠꯈ꯭ꯔꯕ ꯃꯇꯨꯡ ꯅꯣꯡꯃ ꯃꯅꯥꯎꯅꯨꯄꯥꯒꯤ ꯅꯨꯄꯤꯗꯨꯅ ꯍꯥꯏꯔꯝꯃꯤ, "ꯏꯇꯩꯅ ꯇꯧꯔꯤꯕꯁꯦ ꯀꯂꯛꯇꯨꯅ ꯇꯧꯔꯤꯅꯤ꯫ ꯃꯥꯗꯤ ꯃꯆꯥ ꯄꯣꯛꯇꯦ꯫ ꯑꯩꯈꯣꯏꯅ ꯏꯆꯥ ꯅꯨꯄꯥ ꯑꯍꯨꯝ ꯃꯊꯪ ꯃꯊꯪꯅ ꯄꯣꯛꯂꯛꯄꯁꯤꯗ ꯌꯦꯡꯕ ꯉꯝꯗꯗꯨꯅ ꯍꯤꯡꯅ ꯍꯤꯡꯅ ꯐꯨꯝꯖꯤꯟꯗꯨꯅ ꯍꯥꯠꯇꯣꯛꯈꯤꯕꯅꯤ꯫ ꯑꯗꯨꯅ ꯃꯇꯨꯡꯗꯗꯤ ꯑꯉꯥꯡ ꯄꯣꯛꯏ ꯍꯥꯏꯕ ꯈꯪꯍꯜꯂꯒꯨꯝꯁꯤ꯫" ꯃꯁꯤ ꯍꯥꯏꯔꯗꯨꯅ ꯃꯊꯪꯒꯤ ꯃꯤꯔꯣꯜꯂꯛꯄꯒꯤ ꯊꯥ ꯁꯨꯔꯛꯄ ꯃꯇꯝ ꯑꯗꯨꯗ ꯃꯇꯩ ꯃꯅꯥꯎ ꯂꯣꯟꯅ ꯃꯌꯨꯝ ꯊꯥꯗꯣꯛꯂꯒ ꯅꯨꯄꯤ ꯃꯄꯥꯝꯗ ꯂꯩꯈ꯭ꯔꯦ꯫ ꯑꯁꯨꯝꯅ ꯃꯇꯝ ꯈꯔ ꯍꯧꯈ꯭ꯔꯕ ꯃꯇꯨꯡꯗ ꯅꯣꯡꯃ ꯃꯅꯥꯎ ꯅꯨꯄꯥꯅ ꯃꯆꯥ ꯑꯅꯤꯈꯛ ꯐꯥꯏꯕꯣꯛ ꯄꯣꯛꯂꯦ ꯍꯥꯏꯕ ꯇꯥꯕꯗ ꯃꯌꯥꯝꯕ ꯃꯥꯏꯕꯅ ꯆꯠꯂꯒ ꯃꯨꯟꯗꯨꯅ ꯄꯨꯔꯛꯂꯒ ꯍꯋꯥꯏ ꯑꯀꯥꯕ ꯈꯔꯒ ꯅꯨꯡ ꯃꯆꯥ ꯑꯃꯃꯝꯒ ꯆꯐꯨꯗ ꯍꯥꯞꯇꯨꯅ ꯇꯨꯔꯦꯟ ꯋꯥꯡꯃ ꯋꯥꯡꯃꯗ ꯑꯃꯃꯝ ꯐꯨꯝꯖꯤꯟꯈ꯭ꯔꯦ꯫ ꯃꯋꯥꯅ ꯂꯧꯕꯨꯛꯇꯒꯤ ꯍꯜꯂꯛꯄ ꯄꯥꯎ ꯑꯁꯤ ꯃꯥꯒꯤ ꯅꯨꯄꯤꯅ ꯇꯝꯂꯕꯗ ꯃꯅꯥꯎꯅꯨꯄꯥ ꯑꯁꯤ ꯁꯥꯎꯃꯟꯈꯤꯕꯅ ꯑꯐ ꯐꯠꯇ ꯈꯟꯗꯅ ꯊꯥꯡꯁꯥꯡ ꯑꯃ ꯄꯥꯏꯔꯒ ꯃꯌꯥꯝꯕ ꯍꯥꯠꯀꯅꯤ ꯍꯥꯏꯗꯨꯅ ꯆꯦꯟꯈ꯭ꯔꯦ꯫ ꯃꯅꯥꯎꯅꯨꯄꯥꯗꯨꯅ ꯂꯥꯛꯂꯤꯕ ꯃꯇꯧ ꯑꯗꯨ ꯎꯕꯗ ꯃꯌꯥꯝꯕꯗꯨ ꯅꯨꯡꯁꯥ ꯊꯤꯔꯦ꯫ ꯃꯅꯥꯎꯕꯨ ꯌꯦꯡꯂꯒ ꯃꯌꯥꯝꯕꯅ ꯍꯥꯏꯔꯦ, "ꯏꯕꯨꯡꯉꯣ, ꯁꯥꯎꯈꯤꯅꯣ, ꯇꯞꯊꯈꯣ꯫ ꯑꯉꯥꯡ ꯐꯥꯏꯕꯣꯛ ꯑꯅꯤ ꯑꯗꯨ ꯐꯨꯝꯖꯤꯟꯈꯤꯕ ꯑꯣꯏꯔꯕꯗꯤ ꯉꯁꯤ ꯑꯍꯤꯡ ꯑꯁꯤ ꯇꯣꯔꯕꯥꯟꯗ ꯂꯨꯝꯗꯨꯅ ꯂꯩꯌꯨ꯫ ꯀꯔꯤ ꯀꯔꯤ ꯋꯥ ꯇꯥꯒꯦ ꯍꯥꯏꯕꯗꯨ ꯃꯨꯟꯅ ꯇꯥꯎ꯫ ꯑꯗꯨꯒꯤ ꯃꯇꯨꯡꯗ ꯅꯌꯥꯝꯕꯕꯨ ꯍꯥꯠꯂꯨ꯫" ꯋꯥꯔꯤ ꯑꯁꯤ ꯇꯥꯔꯕꯗ ꯃꯅꯥꯎ ꯑꯗꯨ ꯁꯥꯎꯕ ꯌꯥꯗꯗꯨꯅ ꯑꯍꯤꯡ ꯑꯊꯦꯡꯕ ꯊꯥꯡꯁꯥꯡ ꯑꯃ ꯄꯥꯏꯔꯒ ꯐꯨꯝꯖꯤꯟꯈꯤꯕ ꯑꯉꯥꯡ ꯐꯥꯏꯕꯣꯛ ꯑꯅꯤꯗꯨꯒꯤ ꯋꯥꯔꯤ ꯁꯥꯕ ꯇꯥꯅꯕ ꯇꯣꯔꯕꯥꯟꯗ ꯂꯨꯝꯗꯨꯅ ꯂꯩꯔꯝꯃꯤ꯫ ꯑꯍꯤꯡ ꯑꯊꯦꯡꯕꯗ ꯃꯤꯆꯛ ꯃꯤꯔꯥꯎꯈꯣꯜ ꯇꯥꯗ꯭ꯔꯕ ꯃꯇꯝꯗ ꯇꯨꯔꯦꯟ ꯋꯥꯡꯃ ꯋꯥꯡꯃꯗ ꯐꯨꯝꯖꯤꯟꯈꯤꯕ ꯐꯥꯏꯕꯣꯛ ꯑꯅꯤꯗꯨ ꯑꯃꯒ ꯑꯃꯒ ꯀꯧꯅꯔꯒ ꯋꯥꯔꯤ ꯁꯥꯟꯅꯔꯛꯂꯝꯃꯤ꯫ ꯃꯈꯣꯏꯅ ꯋꯥꯔꯤ ꯁꯥꯕ ꯇꯥꯕꯗ ꯍꯥꯟꯅ ꯐꯨꯝꯈ꯭ꯔꯕ ꯑꯉꯥꯡ ꯑꯍꯨꯝ ꯑꯗꯨꯁꯨ ꯍꯧꯒꯠꯂꯛꯇꯨꯅ ꯋꯥꯔꯤ ꯁꯥꯟꯅꯕ ꯌꯥꯎꯈꯤ꯫ ꯃꯊꯪ ꯃꯊꯪ ꯃꯥꯅ ꯃꯥꯅ ꯄꯣꯛꯈꯤꯕꯒꯤ ꯃꯔꯝ ꯍꯥꯏꯅꯔꯛꯄꯗ ꯑꯍꯥꯟꯕ ꯐꯨꯝꯈꯤꯕꯅ ꯍꯥꯏꯔꯛꯏ, "ꯑꯩꯗꯤ ꯏꯃꯥ ꯏꯄꯥ ꯎꯔꯨꯕꯗ ꯃꯈꯣꯏ ꯑꯅꯤ ꯑꯁꯤ ꯋꯥꯍꯟꯒꯦ ꯈꯟꯗꯨꯅ ꯄꯣꯛꯈꯤꯕꯅꯤ꯫ ꯑꯩꯅ ꯄꯨꯡꯀꯛ ꯆꯥꯎꯔꯛꯄꯗ ꯍꯩꯅꯧ ꯄꯥꯝꯕꯤ ꯀꯥꯗꯨꯅ ꯍꯩꯅꯧ ꯍꯦꯛꯄꯗ ꯇꯥꯔꯛꯇꯨꯅ ꯁꯤꯕꯗ ꯑꯍꯜ ꯑꯅꯤ ꯑꯗꯨ ꯀꯞꯄꯗꯨ ꯌꯦꯡꯒꯦ ꯍꯥꯏꯗꯨꯅ ꯄꯣꯛꯈꯤꯕꯅꯤ꯫ ꯑꯗꯨꯕꯨ ꯇꯨꯡꯗ ꯊꯣꯛꯂꯛꯀꯗꯕ ꯍꯥꯟꯅ ꯎꯕ ꯃꯌꯥꯝꯕ ꯃꯥꯏꯕꯅ ꯑꯩꯕꯨ ꯍꯤꯡꯅ ꯍꯤꯡꯅ ꯈꯔꯨꯡꯗ ꯍꯥꯞꯇꯨꯅ ꯐꯨꯝꯖꯤꯟꯈꯤꯕꯁꯤꯅꯤ꯫" ꯉꯥꯏꯍꯥꯛ ꯂꯩꯔꯒ ꯑꯅꯤꯁꯨꯕ ꯐꯨꯝꯖꯤꯟꯈꯤꯕ ꯑꯉꯥꯡ ꯑꯗꯨꯅ ꯍꯥꯏꯔꯛꯏ, "ꯑꯩꯁꯨ ꯄꯨꯡꯀꯛ ꯆꯥꯎꯔꯛꯄꯗ ꯁꯟꯖꯦꯟ ꯁꯉꯥꯛ ꯉꯝꯂꯛꯄ ꯃꯇꯝ ꯑꯗꯨꯋꯥꯏꯗ ꯁꯟ ꯃꯌꯥꯝꯅ ꯅꯦꯛꯈꯥꯏꯗꯨꯅ ꯁꯤꯕꯒꯤ ꯇꯝꯊꯤꯔꯕ ꯃꯤꯁꯤ ꯑꯗꯨ ꯌꯦꯡꯂꯒ ꯀꯞꯍꯟꯒꯦ ꯍꯥꯏꯗꯨꯅ ꯃꯇꯩ ꯃꯅꯥꯎ ꯑꯅꯤꯒꯤ ꯃꯆꯥ ꯑꯣꯏꯅ ꯄꯣꯛꯈꯤꯕꯅꯤ꯫ ꯑꯗꯨꯕꯨ ꯃꯌꯥꯝꯕ ꯃꯥꯏꯕꯅ ꯉꯟꯅ ꯈꯪꯗꯨꯅ ꯑꯩꯍꯥꯛꯄꯨ ꯈꯔꯨꯡ ꯃꯅꯨꯡꯗ ꯍꯥꯞꯇꯨꯅ ꯐꯨꯝꯖꯤꯟꯕꯅꯤ꯫" ꯃꯊꯪꯗ ꯑꯍꯨꯝꯁꯨꯕ ꯑꯉꯥꯡ ꯑꯗꯨꯅ ꯍꯥꯏꯔꯛꯑꯝꯃꯤ, "ꯑꯩꯁꯨ ꯈꯉꯨ ꯊꯛꯇ ꯁꯤꯗꯨꯅ ꯃꯈꯣꯏꯕꯨ ꯋꯥꯍꯟꯒꯦ ꯍꯥꯏꯗꯨꯅ ꯃꯆꯥ ꯑꯣꯏꯅ ꯄꯣꯛꯂꯨꯕꯅꯤ꯫ ꯀꯣꯏꯅ ꯆꯦꯟꯅ ꯆꯣꯡꯗꯨꯅ ꯁꯥꯟꯅꯕ ꯉꯝꯂꯛꯄ ꯃꯇꯝ ꯑꯗꯨꯋꯥꯏꯗ ꯅꯣꯡꯃ ꯃꯤ ꯂꯩꯇꯕ ꯇꯥꯟꯖꯥ ꯑꯃꯗ ꯀꯣꯟ ꯃꯆꯥ ꯑꯃ ꯄꯥꯏꯗꯨꯅ ꯄꯨꯈ꯭ꯔꯤꯗ ꯏꯁꯤꯡ ꯁꯣꯛꯄ ꯆꯠꯄꯗ ꯊꯣꯡꯒꯥꯗꯒꯤ ꯅꯥꯟꯊꯗꯨꯅ ꯏꯁꯤꯡꯗ ꯇꯥꯗꯨꯅ ꯁꯤꯕ ꯃꯤꯁꯤ ꯑꯗꯨ ꯎꯍꯟꯗꯨꯅ ꯃꯣꯏꯕꯨ ꯀꯞꯍꯟꯒꯦ, ꯂꯥꯎꯍꯟꯒꯦ ꯍꯥꯏꯗꯨꯅ ꯑꯩꯅ ꯃꯈꯣꯏꯒꯤ ꯃꯆꯥ ꯑꯣꯏꯅ ꯄꯣꯛꯈꯤꯕꯅꯤ꯫ ꯃꯍꯥꯛꯀꯤ ꯃꯌꯥꯝꯕ ꯃꯥꯏꯕ ꯑꯗꯨꯅ ꯍꯥꯟꯅ ꯈꯪꯂꯗꯨꯅ ꯑꯩꯕꯨ ꯆꯐꯨ ꯃꯅꯨꯡꯗ ꯍꯥꯞꯇꯨꯅ ꯐꯨꯝꯖꯤꯜꯂꯤꯕꯅꯤ꯫" ꯑꯉꯥꯡ ꯑꯍꯨꯝꯅ ꯍꯥꯏꯔꯛꯄ ꯑꯀꯤꯕꯒꯤ ꯃꯁꯛ ꯐꯪꯂꯕ ꯋꯥꯍꯩꯁꯤꯡ ꯇꯥꯕꯗ ꯉꯁꯥꯏ ꯃꯈꯩ ꯂꯨꯝꯗꯨꯅ ꯇꯥꯔꯛꯂꯤꯕ ꯃꯥꯏꯕꯒꯤ ꯃꯅꯥꯎꯅꯨꯄꯥ ꯑꯗꯨ ꯀꯤꯃꯟꯕꯗꯒꯤ ꯃꯁꯥ ꯄꯨꯝꯕ ꯍꯨꯃꯥꯡꯅ ꯄꯨꯡꯆꯣꯠ ꯆꯣꯠꯈꯤ꯫ ꯉꯥꯏꯍꯥꯛ ꯂꯩꯔꯒ ꯇꯣꯔꯕꯥꯟ ꯑꯅꯤꯗ ꯇꯣꯉꯥꯟ ꯇꯣꯉꯥꯟ ꯐꯨꯝꯖꯤꯟꯈꯤꯕ ꯑꯉꯥꯡ ꯐꯥꯏꯕꯣꯛ ꯑꯅꯤ ꯑꯗꯨ ꯈꯥꯛꯅ ꯈꯥꯛꯅ ꯅꯣꯛꯂꯛꯈꯤ꯫ ꯑꯃꯅ ꯍꯥꯏꯔꯛꯈꯤ, "ꯑꯩꯈꯣꯏꯁꯨ ꯐꯥꯏꯕꯣꯛ ꯑꯣꯏꯅ ꯄꯣꯛꯇꯨꯅ ꯏꯃꯥ ꯏꯄꯥꯕꯨ ꯀꯞꯍꯜꯂꯨꯒꯦ ꯄꯣꯛꯂꯛꯄꯅꯤ꯫ ꯑꯩꯈꯣꯏ ꯑꯅꯤ ꯌꯥꯝꯅ ꯅꯨꯡꯁꯤꯅꯅ ꯂꯩꯔꯝꯕꯗꯒꯤ ꯅꯣꯡꯃ ꯏꯃꯥ ꯏꯄꯥꯅ ꯂꯧꯕꯨꯛꯇ ꯊꯕꯛ ꯁꯨꯕ ꯆꯠꯈ꯭ꯔꯤꯉꯩꯗ ꯑꯩꯈꯣꯏ ꯑꯅꯤ ꯆꯔꯥ ꯋꯥꯟꯕꯒꯤ ꯈꯠꯅꯕꯗ ꯊꯥꯡ ꯑꯃꯃꯝ ꯄꯥꯏꯗꯨꯅ ꯌꯥꯟꯅꯒꯅꯤ꯫ ꯊꯥꯡꯅ ꯃꯇꯨꯞ ꯃꯇꯨꯞ ꯀꯛꯇꯨꯅ ꯃꯥꯡꯒꯣꯟꯗ ꯑꯩꯈꯣꯏ ꯑꯅꯤꯅ ꯁꯤꯗꯨꯅ ꯇꯥꯕ ꯑꯗꯨ ꯏꯃꯥ ꯏꯄꯥꯕꯨ ꯃꯃꯤꯠ ꯇꯦꯠꯅ ꯌꯦꯡꯍꯟꯒꯦ ꯍꯥꯏꯅ ꯃꯈꯣꯏ ꯑꯅꯤꯅ ꯋꯥꯔꯤ ꯁꯥꯟꯅꯔꯛꯂꯝꯃꯤ꯫ ꯑꯗꯨꯕꯨ ꯇꯨꯡꯗ ꯊꯣꯔꯛꯀꯗꯕ ꯍꯥꯟꯅ ꯎꯕ ꯉꯝꯕ ꯃꯥꯏꯕ ꯃꯌꯥꯝꯕ ꯑꯗꯨꯅ ꯑꯩꯈꯣꯏ ꯑꯅꯤꯕꯨ ꯍꯤꯡꯅ ꯍꯤꯡꯅ ꯈꯔꯨꯡꯗ ꯍꯥꯞꯆꯤꯜꯂꯒ ꯇꯣꯔꯕꯥꯟ ꯋꯥꯡꯃ ꯋꯥꯡꯃꯗ ꯐꯨꯝꯖꯤꯟꯕꯤꯔꯦ꯫" ꯑꯁꯨꯝꯅ ꯃꯈꯣꯏ ꯃꯉꯥꯅ ꯋꯥꯔꯤ ꯁꯥꯟꯅꯔꯤꯉꯩꯗ ꯅꯣꯡ ꯉꯥꯜꯂꯛꯇꯨꯅ ꯑꯉꯥꯡ ꯃꯉꯥꯒꯤ ꯃꯥꯒꯤ ꯃꯥꯒꯤ ꯐꯨꯝꯐꯝꯗ ꯃꯈꯣꯏ ꯂꯣꯏꯅ ꯆꯪꯈꯤꯔꯝꯃꯤ꯫ ꯑꯉꯥꯡ ꯃꯉꯥꯅ ꯁꯥꯕ ꯋꯥꯔꯤ ꯑꯗꯨ ꯇꯥꯔꯨꯔꯒ ꯃꯌꯥꯝꯕ ꯍꯥꯠꯀꯦ ꯈꯜꯂꯝꯕ ꯃꯅꯥꯎ ꯑꯗꯨ ꯃꯌꯥꯝꯕꯗ ꯂꯥꯜꯂꯦ ꯍꯥꯏꯗꯨꯅ ꯆꯪꯖꯈꯤ꯫ ꯃꯇꯨꯡꯗ ꯃꯆꯤꯟ ꯃꯅꯥꯎ ꯑꯃꯨꯛ ꯍꯟꯅ ꯆꯥꯟꯅ ꯆꯤꯟꯅꯅ ꯂꯩꯃꯤꯟꯅꯈꯤ꯫ ꯇꯤꯟꯃꯨ ꯂꯥꯏꯃꯨ ꯐꯠꯇꯕ ꯇꯥꯟꯊꯣꯛꯇꯨꯅ ꯑꯐꯕ ꯃꯆꯥ ꯄꯣꯛꯇꯨꯅ ꯃꯈꯣꯏ ꯄꯨꯝꯅꯃꯛ ꯅꯨꯡꯉꯥꯏ ꯌꯥꯏꯐꯅ ꯄꯥꯟꯈꯤꯔꯝꯃꯤ꯫ ꯑꯄꯪꯕ ꯊꯥꯖꯕ, ꯑꯟꯙꯕꯤꯁ꯭ꯋꯥꯁꯀꯤ ꯀꯨꯌꯣꯝꯅ ꯌꯣꯝꯂꯕ ꯃꯤꯒꯤ ꯊꯃꯣꯏꯗꯤ ꯅꯣꯡꯉꯥꯟꯗ꯭ꯔꯕ ꯑꯍꯤꯡꯒꯨꯝ ꯃꯝꯗꯨꯅ ꯂꯩ꯫ ꯑꯀꯤꯕ ꯃꯇꯝ ꯂꯩꯕ ꯈꯤꯕꯤꯛꯇ ꯀꯣꯏꯁꯤꯟꯗꯨꯅ ꯂꯩ꯫ ꯉꯁꯤꯒꯤ ꯑꯣꯏꯅꯗꯤ ꯃꯇꯥꯡ ꯑꯁ꯭ꯋꯥꯏꯗ ꯋꯥꯔꯤ ꯑꯁꯤ ꯂꯣꯏꯁꯤꯟꯖꯔꯤ꯫ ꯑꯅꯧꯕ ꯋꯥꯔꯤ ꯑꯃꯨꯛ ꯄꯨꯗꯨꯅ ꯂꯥꯛꯆꯒꯦ꯫ ꯃꯤꯠꯌꯦꯡ ꯇꯥꯕꯤꯔꯤꯕ ꯃꯤꯌꯥꯝ ꯄꯨꯝꯅꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯤꯗꯨꯅ ꯊꯋꯥꯏ ꯍꯥꯞꯄꯤꯅꯕ ꯍꯥꯏꯖꯔꯤ꯫